ꯍꯦꯜꯂꯣ ꯑꯦꯕ꯭ꯔꯤꯋꯥꯟ, ꯏꯆꯤꯜ ꯏꯅꯥꯎꯁꯤꯡ ꯃꯌꯥꯝ ꯄꯨꯝꯅꯃꯛꯄꯨ ꯖꯨꯂꯤꯌꯥ ꯉꯥꯏꯕꯝꯅ ꯈꯨꯔꯨꯝꯖꯔꯤ꯫ ꯃꯌꯥꯝꯅ ꯁꯤꯒꯤ ꯕ꯭ꯂꯣꯒꯁꯦ ꯑꯩ ꯁꯤꯒꯩ ꯑꯗꯨꯝ ꯍꯧꯔꯦ꯫ ꯁꯤꯒꯩ ꯑꯗꯨꯝ ꯍꯧꯔꯦ ꯍꯥꯏꯁꯦ, ꯄꯄꯥ ꯗꯥ ꯄꯤꯇꯝ ꯍꯣꯏ ꯉꯁꯤꯁꯦ ꯕꯖꯥꯔ ꯆꯠꯂꯨꯔꯦꯕ꯫ ꯉꯁꯤꯁꯦ ꯑꯩꯈꯣꯏ ꯄꯄꯥꯒꯤ ꯕꯥꯔꯗꯦꯅꯦꯕꯀꯣ꯫ ꯑꯗꯣ ꯕꯥꯔꯗꯦꯁꯦ ꯇꯧꯔꯔꯣꯏ, ꯑꯗꯨꯝ ꯌꯨꯝꯒꯤ ꯀꯥꯡꯕꯨꯇ ꯄꯤꯛꯇꯛꯅ ꯑꯗꯨꯝ ꯇꯧꯔꯒ ꯂꯣꯏꯁꯤꯟꯒꯅꯤ ꯍꯥꯏꯅ ꯇꯧꯔꯝꯕꯗꯒꯤ ꯑꯗꯨꯝ ꯈꯔ ꯈꯔ ꯇꯧꯅ ꯄꯄꯥꯒꯤ ꯃꯆꯤꯟ ꯏꯅꯥꯎꯁꯤꯡ, ꯄꯄꯥꯒꯤ ꯃꯃꯥꯟꯅꯕꯁꯤꯡ, ꯈꯨꯟꯗ ꯂꯩꯕꯁꯤꯡꯁꯦꯀꯣ, ꯑꯗꯨꯝ ꯈꯔ ꯍꯥꯏꯔꯒ ꯍꯣꯔꯦꯟꯁꯦ ꯄꯤꯛꯇꯛꯅ ꯑꯗꯨꯝ ꯇꯧꯔꯅꯤ ꯍꯥꯏꯕꯀꯣ꯫ ꯑꯗꯣ ꯃꯌꯥꯝ ꯃꯣꯏ ꯉꯥꯁꯨ ꯂꯩꯔ ꯄꯨꯔ ꯂꯥꯛꯑꯦ꯫ ꯉꯥꯁꯦ ꯉꯁꯤꯁꯦ ꯖꯥꯠ ꯑꯅꯤ ꯑꯣꯏꯅ ꯇꯧꯔꯅꯤ ꯍꯥꯏꯕꯅꯦꯀꯣ꯫ ꯃꯌꯥꯝꯗ ꯌꯦꯡꯍꯜꯂꯛꯀꯦ꯫ ꯑꯗꯣ ꯆꯤꯀꯦꯟꯕꯨꯗꯤ ꯀꯩꯕꯨꯗꯤ ꯌꯥꯎꯔꯔꯣꯏ꯫ ꯑꯗꯣ ꯃꯌꯥꯝ ꯌꯦꯡꯍꯜꯂꯛꯀꯦ꯫ ꯁꯤꯒ ꯂꯩꯔꯦ꯫ ꯑꯁꯤꯁꯤꯅ ꯀꯥꯟꯄꯨꯔꯤ ꯔꯧꯅꯤ꯫ ꯑꯁꯤꯁꯦ ꯀꯥꯟꯄꯨꯔꯤ ꯔꯧꯅꯤ꯫ ꯑꯗꯨꯗꯒꯤꯗꯤ ꯑꯁꯤꯒꯅ ꯀꯩꯅꯣ ꯂꯩꯔꯦ, ꯁꯔꯦꯡꯁꯦ ꯍꯣꯔꯦꯟ ꯁꯔꯦꯡ ꯑꯇꯣꯏꯕꯤ ꯇꯧꯗꯣꯏꯅꯤ ꯍꯥꯏꯕꯅꯦꯀꯣ꯫ ꯑꯗꯨꯗꯒꯤ ꯃꯌꯥꯝ ꯑꯗꯨꯝ ꯌꯦꯡꯍꯜꯂꯛꯀꯦ ꯀꯔꯤ ꯀꯔꯤ ꯇꯧꯔꯤ ꯍꯥꯏꯗꯣ, ꯀꯃꯥꯏ ꯀꯃꯥꯏꯅ꯫ ꯑꯗꯣ ꯁꯤꯒ ꯂꯩꯔꯦ, ꯏꯆꯥ ꯅꯨꯄꯥꯁꯤꯅ ꯇꯧꯔꯤꯁꯦ ꯌꯦꯡꯉꯨ꯫ ꯍꯌꯤꯡ ꯇꯥꯜꯂꯤ ꯃꯥ ꯉꯥꯁꯦ ꯍꯌꯤꯡ ꯇꯧꯗꯅ꯫ ꯑꯗꯣ ꯃꯌꯥꯝ ꯑꯗꯨꯝ ꯌꯦꯡꯍꯜꯂꯛꯀꯦ ꯉꯁꯤꯒꯤ ꯀꯔꯤ ꯀꯔꯤ ꯇꯧꯏ ꯍꯥꯏꯁꯦ, ꯉꯁꯤꯒꯤ ꯕ꯭ꯂꯣꯒꯁꯦ꯫ ꯏꯆꯥ ꯅꯨꯄꯥ ꯌꯦꯡꯉꯨꯅꯦ꯫ ꯍꯥ? ꯁꯤꯒ ꯁꯕꯖꯤ ꯈꯔꯁꯨ ꯑꯗꯨꯝ ꯂꯩꯔꯦ ꯍꯣꯔꯦꯟꯒꯤ ꯇꯧꯕꯒꯤ꯫ ꯑꯗꯣ ꯑꯗꯨꯝ ꯌꯦꯡꯍꯜꯂꯛꯀꯦ꯫ ꯑꯗꯣ ꯃꯌꯥꯝ ꯍꯧꯖꯤꯛꯁꯦꯀꯣ ꯑꯩꯈꯣꯏ ꯕꯥꯔꯣꯒꯤ ꯆꯥꯛ ꯆꯥꯗ꯭ꯔꯤ꯫ ꯑꯗꯣ ꯕꯥꯔꯣꯒꯤ ꯆꯥꯛ ꯆꯥꯗ꯭ꯔꯤ, ꯍꯧꯖꯤꯛ ꯆꯥꯛ ꯆꯥꯅꯕ ꯇꯧꯔꯅꯤ꯫ ꯑꯗꯣ ꯑꯩꯅ ꯉꯁꯥꯏꯗꯤ ꯈꯥꯖꯤꯡꯒ ꯈꯥꯃꯦꯟꯒ ꯇꯧꯔ ꯊꯣꯡꯕꯅꯦꯕꯀꯣ꯫ ꯑꯗꯨ ꯉꯁꯤ ꯁꯝꯖꯜꯂꯦ꯫ ꯑꯗꯒꯤ ꯌꯣꯡꯆꯥꯛ ꯁꯤꯡꯖꯨ ꯑꯃꯒ ꯑꯗꯨꯃꯥꯏꯅ ꯇꯧꯔ ꯂꯣꯏꯁꯤꯜꯂꯅꯤ꯫ ꯑꯗꯣ ꯍꯧꯖꯤꯛ ꯉꯥꯏꯍꯥꯛ ꯂꯩꯔꯒꯁꯨ ꯑꯩꯈꯣꯏ ꯆꯥꯛ ꯏꯟꯖꯥꯡ ꯊꯣꯡꯅꯕ ꯃꯤꯁꯨ ꯂꯥꯛꯑꯅꯦꯕꯅꯦꯀꯣ꯫ ꯑꯗꯩ ꯑꯩꯈꯣꯏ ꯏꯆꯦ ꯑꯃꯈꯛ ꯍꯥꯏꯈꯤꯑꯕꯀꯣ, ꯃꯉꯣꯟ ꯃꯥꯅ ꯑꯗꯨꯝ ꯇꯧꯔꯒ ꯊꯣꯡꯕꯤꯗꯣꯏꯅꯤ꯫ ꯑꯗꯣ ꯃꯌꯥꯝ ꯌꯦꯡꯍꯜꯂꯛꯀꯦ ꯀꯔꯤ ꯀꯔꯤ ꯇꯧꯏ ꯍꯥꯏꯗꯣꯀꯣ꯫ ꯑꯗꯨꯅꯤ ꯃꯌꯥꯝ ꯍꯧꯖꯤꯛ ꯆꯥꯛ ꯆꯥꯅꯕꯒꯤ ꯑꯩꯈꯣꯏ ꯇꯧꯔꯒꯦ꯫ ꯑꯗꯨ ꯑꯗꯨꯝ ꯊꯦꯡꯅꯁꯤꯀꯣ꯫ ꯁꯤꯒꯅ ꯈꯥꯖꯤꯡꯒ ꯈꯥꯃꯦꯟꯒ ꯇꯧꯔ ꯊꯣꯡꯕ ꯂꯩꯔꯦ꯫ ꯑꯗꯨꯒꯤ ꯁꯤꯒꯅ ꯌꯣꯡꯆꯥꯛ ꯁꯤꯡꯖꯨ ꯑꯃ ꯇꯧꯔꯒ ꯃꯦꯠꯂꯦꯕꯅꯦꯀꯣ꯫ ꯌꯥꯝꯅꯕꯨꯗꯤ ꯉꯁꯤ ꯃꯊꯦꯜꯁꯦ ꯀꯩꯅꯣ ꯇꯧꯗ꯭ꯔꯦ, ꯑꯗꯨꯝ ꯈꯤꯇꯪ ꯇꯧꯔ ꯂꯣꯏꯁꯤꯜꯂꯅꯤ꯫ ꯏꯆꯦꯅ ꯉꯥ ꯇꯥꯎꯕ ꯍꯧꯈꯔꯦ꯫ ꯁꯣꯝ ꯅꯥꯀꯟꯗꯅ ꯆꯥꯛ, ꯁꯤꯒꯅ ꯉꯥ ꯉꯧꯔꯤ꯫ ꯊꯣꯡꯗꯔꯤ꯫ ꯁꯔꯦꯡꯗ ꯂꯩꯔꯦ꯫ ꯊꯣꯡꯉꯤ ꯍꯧꯖꯤꯛ꯫ ꯑꯩ ꯍꯧꯖꯤꯛ ꯏꯃꯨꯡꯗ ꯁꯤꯒꯤ ꯆꯅꯥꯁꯦ ꯀꯩꯅꯣ ꯇꯧꯔꯒ ꯉꯧꯗꯣꯏꯅꯤ, ꯍꯣꯔꯦꯟꯒꯤ ꯃꯌꯥꯝ ꯆꯥꯕꯒꯤꯅꯦ꯫ ꯑꯗꯨꯗꯨꯒꯤ ꯍꯧꯖꯤꯛ ꯈꯥꯡꯁꯤꯒ ꯍꯧꯖꯤꯛ ꯑꯩ ꯇꯤꯜꯍꯧ ꯆꯅꯝ ꯀꯩꯀꯥ ꯇꯧꯅ ꯉꯧꯔꯤ ꯍꯥꯏꯕꯅꯦ꯫ ꯑꯗꯨꯗꯣ ꯍꯧꯖꯤꯛ ꯁꯤꯁꯦ ꯉꯧꯗꯣꯏꯅꯤ ꯍꯧꯖꯤꯛ꯫ ꯑꯗꯨ ꯑꯗꯨꯝ ꯌꯦꯡꯃꯤꯟꯅꯁꯤ꯫ ꯍꯧꯖꯤꯛ ꯉꯥ ꯊꯣꯡꯕ ꯂꯣꯏꯔꯦ, ꯁꯤꯒ ꯂꯩꯔꯦ꯫ ꯍꯧꯖꯤꯛ ꯑꯩ ꯅꯨꯄꯥꯅ ꯍꯧꯖꯤꯛ ꯁꯔꯦꯡ ꯊꯣꯡꯕ ꯍꯧꯒꯠꯂꯅꯤꯕ꯫ ꯃꯥꯒꯤ ꯃꯆꯜ ꯄꯨꯝꯅꯃꯛ ꯂꯩꯔꯦ꯫ ꯁꯤꯒ ꯑꯥꯂꯨꯒ ꯃꯇꯔꯒ ꯑꯗꯒꯤ ꯇꯤꯜꯍꯧ ꯆꯅꯝ ꯇꯧꯔꯒ ꯊꯣꯡꯗꯣꯏꯅꯦꯕ꯫ ꯁꯔꯦꯡ ꯑꯇꯣꯏꯕꯤ ꯑꯣꯏꯅ ꯇꯧꯗꯣꯏꯅꯤ꯫ ꯑꯗꯒꯤꯗꯤ ꯑꯝꯇ ꯆꯥꯝꯕꯤꯔꯝꯃꯨ, ꯆꯥꯝꯃꯨꯀꯣ, ꯆꯞꯄꯤ ꯆꯞꯄꯤ, ꯑꯩ ꯈꯥꯡ ꯃꯩ ꯍꯧꯔꯦ꯫ ꯑꯩ ꯑꯁꯤꯒꯅ ꯑꯉꯧꯕ ꯉꯧꯔꯤ꯫ ꯆꯥꯛꯀꯤ ꯀꯩꯅꯣ ꯇꯧꯈꯠꯂꯛꯑꯦ, ꯂꯣꯏꯁꯤꯜꯂꯛꯑꯦ꯫ ꯑꯗꯣ ꯃꯊꯪ ꯃꯊꯪ ꯑꯗꯨꯝ ꯏꯃꯨꯡꯗ ꯍꯋꯥꯏ ꯀꯥꯝꯃꯤꯑꯕ, ꯑꯗꯣ ꯑꯗꯨꯝ ꯇꯧꯔꯛꯀꯅꯤ꯫ Pa, I finish Coca-Cola. Okay, okay, okay. ꯃꯌꯥꯝ, ꯑꯩꯈꯣꯏꯒꯤ ꯕꯔꯊꯗꯦꯁꯦ ꯑꯩꯈꯣꯏꯒꯤ ꯂꯩꯅ ꯗꯦꯀꯣꯔꯦꯁꯟꯒ ꯇꯧꯅ ꯈꯣꯠꯅ ꯑꯗꯨꯃꯥꯏꯅꯒ ꯀꯔꯤꯝꯇ ꯅꯠꯇꯦ, ꯑꯗꯨꯝ ꯖꯁ ꯁꯤꯝꯄꯜ ꯑꯣꯏꯅ ꯑꯗꯨꯝ ꯑꯩꯈꯣꯏꯒꯤ ꯄꯄꯥꯒꯤ ꯃꯆꯤꯟ ꯃꯅꯥꯎ, ꯑꯗꯨꯗꯒꯤꯗꯤ ꯑꯩꯈꯣꯏ ꯁꯥꯒꯩꯒꯤꯀꯣ ꯃꯌꯥꯝꯁꯤꯡ ꯑꯗꯨꯝ ꯆꯥꯃꯤꯟꯅꯅꯕ ꯍꯥꯏꯅ ꯑꯗꯨꯝ ꯇꯧꯕꯅꯦꯕ꯫ ꯑꯗꯨꯁꯨ ꯄ꯭ꯔꯣꯒ꯭ꯔꯥꯝꯁꯤꯁꯨ ꯑꯛꯇꯥꯅ ꯁꯤ ꯑꯌꯨꯛꯇ ꯁꯤꯜꯂꯒ ꯇꯧꯕꯅꯦꯕꯅꯦꯀꯣ꯫ ꯑꯗꯨꯗꯨꯅꯤ꯫ ꯑꯗꯨꯅꯒ ꯌꯥꯝꯅꯒ ꯄ꯭ꯔꯤꯄꯦꯔꯦꯁꯟꯒ ꯌꯥꯝ ꯍꯦꯟꯖꯤꯟꯅꯒ ꯂꯩꯅ ꯇꯧꯅꯒ ꯑꯗꯨꯃꯥꯏꯅꯒꯁꯨ ꯑꯣꯏꯕ ꯅꯠꯇ꯭ꯔꯤꯑꯕꯀꯣ꯫ ꯑꯩꯈꯣꯏ ꯑꯗꯨꯝ ꯖꯁ ꯁꯤꯝꯄꯜ ꯑꯣꯏꯅ ꯑꯗꯨꯝ ꯄꯄꯥꯒꯤ ꯕꯥꯔꯗꯦꯅꯤ, ꯃꯌꯥꯝꯁꯦ ꯆꯥꯛ ꯄꯤꯖꯒꯦ ꯍꯥꯏꯗꯅ ꯇꯦꯖꯄꯇꯥꯁꯤꯒ ꯂꯩꯔꯦ꯫ ꯑꯗꯨꯅꯤ ꯃꯌꯥꯝ ꯑꯗꯨꯝ ꯌꯦꯡꯃꯤꯟꯅꯁꯤꯀꯣ꯫ ꯑꯗꯨꯝ ꯃꯊꯪ ꯃꯊꯪ ꯀꯃꯥꯏ ꯀꯃꯥꯏꯅ ꯇꯧꯏ ꯍꯥꯏꯗꯣ ꯌꯦꯡꯍꯜꯂꯛꯀꯦ꯫ ꯍꯧꯖꯤꯛ ꯀꯟꯅ ꯍꯧꯖꯤꯛ ꯑꯁꯦ ꯃꯁꯂꯥ ꯉꯧꯔꯤ ꯀꯩꯅꯣ ꯇꯧꯅ꯫ ꯑꯗꯣ ꯍꯧꯖꯤꯛ ꯍꯥꯞꯆꯤꯜꯂꯅꯤ꯫ I cooking. ꯍꯧꯖꯤꯛ ꯉꯥꯁꯦ ꯍꯧꯖꯤꯛ ꯍꯥꯞꯆꯤꯟꯕ ꯍꯧꯔꯦ꯫ ꯍꯧꯖꯤꯛ ꯉꯥꯁꯦ ꯍꯥꯞꯆꯤꯟꯕ ꯇꯧꯕ ꯍꯧꯔꯦ, ꯉꯧꯈꯠꯄ ꯍꯧꯔꯦ, ꯊꯣꯡꯉꯦ ꯍꯧꯖꯤꯛ꯫ ꯁꯦ ꯑꯩꯈꯣꯏꯒꯤ ꯁꯣꯖꯣꯜꯗꯥꯗꯅꯤ꯫ ꯑꯩꯈꯣꯏ ꯌꯨꯝꯗ ꯂꯩꯕꯅꯤ꯫ ꯃꯃꯣꯏ ꯂꯥꯛꯑꯦ꯫ ꯐꯝꯃꯨ, ꯐꯝꯃꯨ꯫ ꯃꯉꯣꯟꯗ ꯐꯝꯃꯨꯒꯦꯔꯥ, ꯐꯝꯃꯨꯒꯦꯔꯥ? ꯍꯧꯖꯤꯛ ꯀꯟꯅ ꯊꯣꯡꯉꯤ꯫ ꯇꯧꯔꯤꯅꯦ꯫ ꯑꯩꯈꯣꯏ ꯇꯥꯏꯇꯦꯟꯒ ꯁꯦꯟꯗꯥꯒꯁꯨ ꯊꯨꯡꯉꯔꯦ꯫ ꯃꯌꯥꯝ ꯍꯧꯖꯤꯛ ꯄꯄꯥꯒꯤ ꯕꯥꯔꯗꯦꯒꯤ ꯀꯦꯛ ꯀꯛꯇꯣꯔꯦ꯫ ꯃꯌꯥꯝ ꯄꯨꯝꯅꯃꯛꯁꯨ ꯁꯤꯒ ꯂꯥꯛꯅ ꯂꯩꯔꯦ꯫ ꯃꯌꯥꯝ ꯄꯨꯝꯅꯃꯛꯁꯨ ꯂꯥꯛꯅ ꯂꯩꯔꯦ ꯍꯧꯖꯤꯛ꯫ ꯊꯣꯡꯒꯥꯜꯂꯣꯝꯗꯁꯨ ꯍꯥꯏ, ꯁꯨꯃꯥꯡꯂꯣꯝꯗꯁꯨ ꯃꯌꯥꯝ ꯂꯩꯔꯤ, ꯏꯟꯖꯥꯡ ꯊꯣꯡ ꯊꯥꯛ ꯇꯧꯕꯒꯤ꯫ ꯁꯦ, ꯄꯄꯥ ꯀꯩꯅꯣ ꯇꯧꯅ ꯐꯝꯃꯤ ꯁꯤꯒ꯫ ꯑꯣ, ꯅꯈꯣ, ꯅꯈꯣ, ꯁꯤ ꯆꯥꯛ ꯂꯩꯁꯦ꯫ ꯑꯃꯅ ꯃꯝꯃꯤꯁꯤꯅ꯫ ꯄꯄꯥ, ꯀꯩꯅꯣꯗꯣ ꯃꯨꯊꯠꯂꯣ, ꯀꯦꯟꯗꯜꯗꯣ꯫ ꯃꯆꯤꯟꯗ ꯃꯨꯊꯠꯂꯣꯅ, ꯃꯆꯤꯟꯗ ꯃꯨꯊꯠꯂꯣꯅ꯫ ꯄꯄꯥ ꯃꯌꯥꯏꯗ ꯃꯨꯊꯠꯂꯣ, ꯄꯄꯥ ꯃꯌꯥꯏꯗ ꯃꯨꯊꯠꯂꯣ꯫ ꯀꯟꯅ ꯀꯥꯎ꯫ ꯄꯨꯟꯅ ꯃꯨꯊꯠꯂꯣ, ꯄꯨꯟꯅ ꯃꯨꯊꯠꯂꯣ꯫ ꯆꯤꯆꯦ ꯃꯤꯒꯤꯗ ꯖꯣꯏꯟ ꯇꯧꯁꯜꯂꯣ, ꯃꯔꯛ ꯇꯠꯈ꯭ꯔꯦ ꯂꯣꯏꯅ꯫ ꯃꯥ ꯃꯨꯊꯠꯀꯦ ꯍꯥꯏꯅ ꯇꯧꯔꯤꯁꯦ ꯌꯦꯡꯉꯨꯅꯦ꯫ Oh, happy birthday to you. Happy birthday to you, ꯄꯄꯥ꯫ ꯏꯁ, ꯀꯛꯀꯣ꯫ ꯑꯃ ꯂꯣꯏꯕꯗ ꯑꯃ ꯇꯠꯂꯤ꯫ ꯁꯤꯁꯨ ꯌꯥꯒꯗ꯭ꯔꯣ? ꯁꯤ ꯂꯧꯊꯣꯛꯁꯤꯔꯣ? ꯑꯗꯨꯝ ꯀꯛꯑꯣ, ꯈꯤꯇꯪ ꯈꯤꯇꯪ ꯀꯛꯑꯣ, ꯀꯛꯑꯣ꯫ ꯌꯥꯗ꯭ꯔꯦꯕ꯫ ꯃꯈꯥꯒꯤꯗꯣ ꯑꯗꯨꯝ ꯀꯛꯑꯣ, ꯈꯤꯇꯪ ꯈꯤꯇꯪ꯫ ꯄꯣꯏꯔꯩ ꯄꯨꯄꯨꯒꯤꯗꯪ ꯀꯛꯈ꯭ꯔꯦ꯫ ꯀꯥꯏ ꯆꯠꯈ꯭ꯔꯦ? ꯄꯥꯄꯨ ꯂꯩꯔꯝꯗ꯭ꯔꯦ꯫ ꯄꯥꯄꯨꯗꯣ ꯀꯥꯏ ꯆꯠꯈ꯭ꯔꯦ? ꯃꯆꯦꯒꯤꯗ ꯑꯝꯇ ꯐꯣꯟ ꯇꯧꯁꯜꯂꯨ꯫ ꯀꯅꯥꯗꯅꯣ ꯀꯔꯤꯅꯣ? ꯁꯣꯝ ꯂꯥꯛꯄꯤꯔꯣ꯫ ꯃꯥ ꯁꯣꯝꯗ ꯂꯧꯔꯦ꯫ ꯌꯥꯔꯦ, ꯌꯥꯔꯦ, ꯑꯩꯒꯤꯗꯣ, ꯑꯩꯒꯤꯗꯣ꯫ ꯆꯠꯂꯨꯅꯦ꯫ ꯁꯦ, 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 ꯄꯄꯥ, ꯑꯩ ꯏꯟꯕꯤꯔꯒꯦ꯫ ꯁꯣꯝꯗ ꯂꯥꯛꯑꯣ, ꯁꯣꯝꯗ ꯂꯥꯛꯑꯣ, ꯁꯣꯝꯗ ꯂꯥꯛꯑꯣ, ꯏꯜꯂꯤꯁꯦ ꯂꯥꯛꯑꯣ꯫ ꯌꯥꯔꯦ, ꯌꯥꯔꯦ꯫ ꯑꯩꯈꯣꯏ ꯐꯣꯇꯣ ꯑꯩꯈꯣꯏ ꯂꯧꯔꯁꯨ ꯌꯥꯏ꯫ ꯄꯄꯥ, ꯁꯤꯁꯨ ꯀꯛꯑꯣ, ꯄꯨꯝꯅꯃꯛꯁꯦ ꯀꯛꯑꯣ ꯑꯃꯨꯛ꯫ ꯐꯦꯃꯤꯂꯤ, ꯐꯦꯃꯤꯂꯤ ꯁꯣꯝ ꯂꯩꯕꯤꯔꯣ, ꯐꯦꯃꯤꯂꯤꯗ ꯂꯩꯒꯗꯕꯅꯤ꯫ ꯀꯔꯤ ꯍꯥꯏ? ꯅꯪ ꯂꯥꯛꯑꯣ꯫ ꯄꯥꯄꯨꯁꯨ ꯁꯣꯝꯗ ꯂꯥꯛꯑꯣ ꯍꯥꯏꯕꯅꯦ꯫ ꯅꯪ ꯀꯌꯥ ꯆꯥꯔꯦ, ꯍꯥ? ꯃꯆꯥꯗꯤ ꯇꯪꯉꯤ ꯃꯤ꯫ ꯃꯆꯦꯠ ꯃꯆꯦꯠ ꯄꯥꯏꯕꯤꯔꯣ, ꯃꯆꯦꯠ ꯃꯆꯦꯠ ꯄꯥꯏꯕꯤꯔꯣ꯫ ꯑꯣꯖꯥꯅꯁꯨ ꯏꯜꯂꯣ꯫ ꯑꯣꯖꯥꯅꯁꯨ ꯏꯜꯂꯣ꯫ ꯑꯣꯖꯥꯅꯁꯨ ꯃꯆꯦꯠ ꯑꯃ ꯏꯜꯂꯣ꯫ ꯂꯥꯛꯑꯣ, ꯕꯦꯝꯅꯥꯁꯨ ꯆꯪꯉꯣ꯫ ꯑꯣ, ꯌꯥꯔꯦ, ꯌꯥꯔꯦ꯫ ꯕꯕꯥ, ꯂꯥꯛꯑꯣ, ꯆꯪꯉꯣ, ꯆꯪꯉꯣ꯫ ꯄꯥꯄꯨꯁꯨ ꯀꯧꯔꯣ, ꯄꯥꯄꯨꯁꯨ ꯀꯧꯔꯣ꯫ ꯃꯆꯦꯁꯨ ꯏꯜꯂꯣ꯫ ꯃꯆꯥꯅ ꯀꯩꯅꯣ ꯄꯨꯄꯨꯗ꯫ ꯅꯪꯁꯦ ꯆꯥꯔꯣꯏꯗ꯭ꯔꯣ ꯃꯆꯨ? ꯁꯤ ꯖꯣꯏꯟ ꯇꯧꯔꯤꯅꯦ, ꯑꯗꯣ ꯊꯥꯡꯒꯠꯂꯛꯇꯦ꯫ ꯃꯆꯨꯁꯦ꯫ ꯃꯆꯨ꯫ ꯁꯦ, ꯁꯤꯅ ꯀꯅꯥꯗ ꯄꯤꯌꯨꯒꯦ? ꯏꯜꯂꯣ, ꯏꯜꯂꯣ꯫ ꯍꯣꯅꯥꯗ ꯏꯜꯂꯣ, ꯍꯣꯅꯥꯗ꯫ ꯉꯥꯏꯕ ꯉꯝꯗꯕꯗꯣ ꯍꯥꯟꯅ ꯏꯟꯕꯤꯔꯣ꯫ ꯆꯥꯔꯣꯏꯗ꯭ꯔꯣ ꯅꯪ? ꯁꯦ, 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 ꯁꯦ꯫ ꯁꯦ ꯌꯦꯡꯉꯣ, ꯅꯪ ꯆꯥꯔꯣꯏꯗ꯭ꯔꯣ? ꯃꯆꯨꯁꯦ ꯃꯤ ꯆꯥꯈꯤꯗꯣꯔꯦ, ꯁꯦ꯫ ꯃꯤ ꯆꯥꯈꯤꯗꯣꯔꯦ, ꯁꯦ꯫ ꯃꯥ ꯀꯔꯤꯅꯣ ꯃꯥ ꯆꯣꯀ꯭ꯂꯦꯠ ꯊꯤꯔꯤꯕ? ꯗꯥ ꯄ꯭ꯔꯤꯇꯝꯗꯤ? ꯂꯥꯎ, ꯂꯥꯎ꯫ ꯁꯦ, ꯁꯦ꯫ ꯁꯤꯅ ꯀꯅꯥ? ꯌꯥꯔꯦ, ꯌꯥꯔꯦ꯫ ꯀꯅꯥꯅꯣ ꯊꯤꯐꯝ ꯈꯪꯗꯦ꯫ ꯑꯗꯨꯗꯤ ꯀꯩꯅꯣ? ꯑꯗꯩꯁꯦ ꯃꯌꯥꯝꯁꯦ ꯂꯣꯏ ꯀꯛꯅ ꯀꯛꯅ ꯄꯥꯄꯤꯁꯨ ꯌꯦꯜꯂꯣ꯫ ꯏꯟꯕꯤꯔꯣꯅ, ꯄꯥꯄꯤ ꯈꯥꯏꯁꯦ꯫ ꯑꯣ, ꯌꯥꯏ, ꯌꯥꯏ, ꯌꯥꯏ꯫ ꯂꯥꯎ, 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 ꯆꯪꯉꯨꯅꯦ, ꯆꯪꯉꯨꯅꯦ꯫ ꯂꯥꯎꯅꯦ꯫ ꯑꯩꯃ꯫ ꯑꯁꯤ ꯆꯍꯤ ꯈꯨꯗꯤꯡ, ꯆꯍꯤ ꯑꯃꯗ ꯑꯅꯤꯔꯛ ꯇꯧꯕ ꯌꯥꯕ ꯅꯠꯇꯦ, ꯂꯥꯎ, ꯂꯥꯎ꯫ ꯂꯥꯎ, ꯂꯥꯎ, ꯂꯥꯎ꯫ ꯃꯌꯥꯝ ꯄꯨꯝꯅꯃꯛ ꯊꯥꯗꯣꯟꯒꯤ ꯆꯍꯤ 70 ꯁꯨꯕꯒꯤ ꯕꯥꯔꯗꯦ ꯍꯥꯏꯇꯥꯔꯦ꯫ ꯑꯩ ꯄꯩꯁꯥ ꯈꯤꯇꯪ ꯊꯥꯗꯖꯔꯤ꯫ ꯑꯩꯈꯣꯏ ꯏꯆꯦꯃꯅ ꯄꯄꯥꯗ ꯒꯤꯐ ꯄꯤꯔꯤ꯫ ꯄꯥꯕꯒꯤꯗꯃꯛꯇ ꯏꯁꯣꯔꯒꯤ ꯃꯐꯝꯗ ꯑꯩꯅ ꯈꯨꯔꯨꯝꯖꯔꯤ꯫ ꯂꯧꯔꯤ, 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 ꯂꯧꯔꯤ꯫ ꯎꯏ, ꯎꯏ, ꯎꯏ꯫ ꯎꯏ, ꯎꯏ, ꯎꯏ꯫ ꯑꯩꯈꯣꯏ ꯄꯄꯥꯒꯤ ꯕꯦꯁ ꯐ꯭ꯔꯦꯟꯅꯤ꯫ ꯑꯣ, ꯇꯨꯔꯕꯅꯦ꯫ ꯎꯏ, ꯎꯏ, ꯎꯏ꯫ ꯀꯩꯅꯣ ꯇꯧꯔꯒ ꯀꯦꯛꯁꯦ ꯑꯣꯏꯅ ꯀꯛꯑꯒꯦ꯫ ꯇꯤꯁꯨ ꯑꯃꯃꯝ ꯄꯤꯔꯒꯅꯦ꯫ ꯑꯗꯒꯤ ꯑꯗꯨꯝ ꯀꯛꯑꯒ꯫ ꯁꯤꯒ ꯃꯌꯥꯝ, ꯑꯁꯤꯁꯦ ꯑꯩꯈꯣꯏ ꯄꯄꯥꯒꯤ ꯀꯩ ꯍꯥꯏꯅꯤ, ꯄꯄꯥꯒꯤ ꯃꯔꯨꯞꯁꯤꯡꯁꯨ ꯌꯥꯎꯔꯦ, ꯑꯩꯈꯣꯏ ꯁꯥꯒꯩꯒꯤꯁꯨ ꯌꯥꯎꯔꯦ, ꯑꯩꯈꯣꯏ ꯈꯨꯟꯒꯤ ꯀꯩꯅꯣꯁꯤꯡꯁꯨ ꯄꯨꯝꯅꯃꯛ ꯌꯥꯎꯔꯦ, ꯑꯩꯈꯣꯏꯒꯤ ꯀꯩ ꯍꯥꯏꯅꯤ, ꯏꯇꯩꯁꯤꯡꯁꯨ ꯀꯩꯁꯨ ꯄꯨꯝꯅꯃꯛ ꯌꯥꯎꯔꯦ, ꯑꯩꯈꯣꯏꯒꯤ ꯑꯍꯜ ꯂꯃꯟꯁꯤꯡꯁꯨ ꯄꯨꯝꯅꯃꯛ ꯌꯥꯎꯔꯦ꯫ ꯌꯥꯝ ꯅꯨꯡꯁꯤꯕ, ꯌꯥꯝꯅ ꯃꯦꯃꯣꯔꯦꯕꯜ ꯑꯣꯏꯕ ꯑꯣꯏꯗꯣꯏꯅꯤ ꯁꯤꯁꯦ꯫ ꯑꯗ ꯃꯦꯃꯣꯔꯤ ꯑꯣꯏꯅꯕꯒꯤꯗꯃꯛꯇ ꯑꯩꯅ ꯑꯗꯨꯝ ꯀꯥꯞꯄꯅꯦꯕꯅꯦ꯫ ꯁꯤꯒꯅ ꯑꯩꯈꯣꯏ ꯏꯆꯦ ꯑꯃ ꯂꯩꯔꯦ, ꯆꯤꯆꯦ ꯂꯩꯔꯦ꯫ ꯆꯤꯆꯦꯁꯦ ꯑꯩꯈꯣꯏꯒꯤ ꯄꯄꯥꯒꯤ ꯈ꯭ꯋꯥꯏ ꯃꯆꯦ ꯑꯍꯟꯒꯤ ꯃꯆꯥꯅꯨꯄꯤꯅꯦꯕ꯫ ꯑꯩꯈꯣꯏ ꯆꯤꯆꯦꯁꯦ ꯎꯊꯥꯔꯕꯣꯟꯗꯒꯤ ꯂꯥꯛꯏꯅꯤ꯫ ꯌꯥꯝ ꯂꯥꯞꯅ ꯀꯩꯅꯣ ꯇꯧꯅ ꯂꯥꯛꯏꯅꯤ꯫ ꯑꯩꯈꯣꯏ ꯃꯥꯗꯤ ꯁꯤꯒ ꯂꯩꯔꯦ꯫ ꯑꯗꯒꯤ ꯑꯩꯈꯣꯏ ꯏꯅꯝꯃꯁꯤꯗꯤ ꯄꯣꯏꯔꯥꯄꯨꯜꯗ ꯊꯥꯖꯕꯅꯦꯕꯀꯣ꯫ ꯃꯥꯁꯦ ꯑꯗꯒꯤꯗꯤ ꯄꯣꯏꯔꯥꯄꯨꯜꯗꯒꯤ ꯂꯥꯛꯏꯅꯤ꯫ ꯄꯄꯥꯒꯤ ꯃꯌꯥꯝꯕ ꯑꯍꯟꯒꯤ ꯃꯆꯥꯅꯨꯄꯤꯅꯦꯕ꯫ ꯑꯗꯣ ꯑꯩꯈꯣꯏꯒꯤ ꯏꯆꯥꯗꯤ ꯊꯨꯡꯉꯗ꯭ꯔꯤ, ꯍꯧꯖꯤꯛꯐꯥꯎ ꯊꯨꯡꯉꯗꯣꯏꯔꯥ ꯈꯪꯗꯦ꯫ ꯑꯗꯨꯅꯤ ꯃꯌꯥꯝ, ꯅꯠꯇꯦ, ꯃꯌꯥꯝ ꯄꯨꯝꯅꯃꯛ꯫ ꯂꯥꯏꯠꯁꯦ ꯈꯤꯇꯪ ꯀꯩꯅꯣ ꯇꯧꯔꯦ꯫ ꯌꯥꯔꯦ, ꯌꯥꯔꯦ꯫ ꯎꯔꯦ, ꯎꯔꯦ꯫ ꯃꯌꯥꯝ ꯃꯄꯥꯟꯗ ꯃꯌꯥꯝ ꯄꯨꯝꯅꯃꯛ ꯂꯩꯍꯧꯔꯤ꯫ ꯍꯧꯖꯤꯛ ꯑꯩ ꯏꯃꯨꯡꯗ ꯉꯥꯛꯇꯪ ꯆꯪꯉꯤꯕ ꯍꯧꯖꯤꯛ ꯄꯣꯠ ꯆꯩ ꯃꯌꯥꯝ ꯄꯤꯕ ꯈꯣꯠꯄ ꯇꯧꯕꯒꯤꯅꯦ꯫ ꯄꯤꯔꯨꯔꯦ ꯃꯌꯥꯝ ꯄꯨꯝꯅꯃꯛ꯫ ꯉꯁꯤꯁꯦ ꯃꯊꯦꯜꯁꯤꯡꯁꯤꯁꯨ ꯑꯗꯨꯝ ꯒ꯭ꯌꯥꯟ ꯃꯦꯟ ꯇꯥꯗꯦ, ꯎꯠꯄꯒ ꯑꯝꯐꯥꯎ ꯉꯝꯗ꯭ꯔꯦ ꯃꯌꯥꯝꯁꯤꯡꯁꯤꯒ꯫ ꯃꯌꯥꯝ ꯍꯧꯖꯤꯛ ꯑꯩꯈꯣꯏ ꯏꯆꯥ ꯊꯨꯡꯉꯔꯦ, ꯄꯄꯥꯒꯤ ꯃꯆꯦ ꯑꯇꯣꯝꯕꯤꯅꯤ꯫ Thank you, thank you, thank you. ꯑꯩꯈꯣꯏ ꯏꯆꯥꯁꯦ ꯄꯄꯥꯒꯤ ꯃꯆꯦ ꯑꯇꯣꯝꯕꯤꯅꯤ꯫ ꯄꯤꯔꯦ꯫ ꯃꯌꯥꯝ, ꯑꯩꯅꯅꯦ ꯅꯨꯡꯁꯤꯃꯟꯒꯤꯅ ꯁꯦ ꯚꯤꯗꯤꯑꯣꯁꯦ ꯑꯩ ꯂꯧꯔꯤꯅꯦꯕꯀꯣ꯫ ꯑꯗꯣ ꯑꯩꯈꯣꯏ ꯄꯄꯥꯒꯤ ꯍꯦꯛ ꯃꯆꯦ ꯑꯇꯣꯝꯕꯤꯅꯤ꯫ ꯑꯩꯈꯣꯏ ꯏꯆꯥ ꯍꯥꯏꯁꯦ, ꯑꯩꯈꯣꯏꯅ ꯑꯗꯨꯝ ꯅꯨꯡꯁꯤꯅ ꯏꯆꯥ ꯀꯧꯕꯩ ꯋꯥꯔꯤꯅꯦꯕꯀꯣ꯫ ꯃꯌꯥꯝ ꯄꯨꯝꯅꯃꯛꯁꯨ ꯈꯪꯅꯔꯝꯒꯅꯤ ꯏꯆꯥ ꯍꯥꯏꯁꯦ ꯀꯅꯥꯅꯣ ꯍꯥꯏꯁꯦꯀꯣ꯫ ꯑꯩꯈꯣꯏ GC ꯀꯣꯂꯦꯖꯀꯤ ꯚꯥꯏꯁ ꯄ꯭ꯔꯤꯟꯁꯤꯄꯥꯜ ꯑꯣꯏꯔꯝꯕꯅꯤ, ꯃꯅꯤꯄꯨꯔꯤ ꯗꯤꯄꯥꯔꯠꯃꯦꯟꯒꯤ HODꯁꯨ ꯑꯣꯏꯔꯝꯃꯤ꯫ ꯃꯥꯁꯦ ꯔꯤꯇꯥꯌꯔ ꯑꯣꯏꯅ ꯂꯩꯔꯤꯅꯦꯕꯀꯣ꯫ ꯑꯩꯈꯣꯏ ꯄꯄꯥꯒꯤ ꯃꯆꯦ ꯑꯇꯣꯝꯕꯤꯅꯤ꯫ ꯑꯗꯨꯒ ꯑꯩꯈꯣꯏꯒꯤ ꯑꯣꯜ ꯀꯁꯥꯔ ꯀꯩꯅꯣꯗꯔꯥ? ꯑꯣꯜ ꯑꯁꯥꯝꯗ ꯃꯤꯇꯩ ꯅꯨꯄꯤ, ꯑꯣꯜ ꯑꯋꯥꯔ ꯑꯁꯥꯝ, ꯑꯥꯎꯠꯁꯥꯏꯗꯇꯁꯨ ꯑꯩꯈꯣꯏꯒꯤ ꯑꯥꯎꯠꯁꯥꯏꯗ ꯃꯅꯤꯄꯨꯔ꯫ ꯑꯗꯨꯅꯤ ꯑꯩꯈꯣꯏ ꯏꯆꯥꯁꯦ ꯑꯍꯥꯟꯕ ꯃꯩꯇꯩ ꯅꯨꯄꯤꯅꯤ꯫ MAꯗ ꯑꯍꯥꯟꯕ ꯃꯩꯇꯩ ꯅꯨꯄꯤꯅꯤ꯫ ꯑꯗꯨꯗꯤ ꯀꯣꯂꯦꯖꯀꯤ ꯑꯣꯖꯥꯗꯁꯨ ꯑꯍꯥꯟꯕ ꯃꯤꯇꯩ ꯅꯨꯄꯤꯅꯦꯕꯀꯣ꯫ ꯑꯗꯣ ꯃꯌꯥꯝꯗ ꯑꯗꯨꯝ ꯑꯩ ꯈꯪꯍꯟꯅꯤꯡꯗꯅ ꯑꯩꯈꯣꯏ ꯌꯨꯝꯒꯤ ꯀꯩꯅꯣꯅꯤ, ꯅꯨꯡꯁꯤꯃꯟꯒꯤꯅ ꯁꯤꯁꯦ ꯃꯦꯃꯣꯔꯤ ꯑꯣꯏꯅꯕꯒꯤꯗꯃꯛꯇ ꯑꯩꯅ ꯑꯗꯨꯝ ꯂꯧꯖꯍꯧꯕꯅꯦꯕꯀꯣ꯫ ꯑꯗꯒꯤꯗꯤ ꯑꯁꯣꯝ ꯁꯥꯏꯗꯇ ꯂꯩꯔꯦ ꯑꯩꯈꯣꯏ ꯏꯆꯥꯒꯤ ꯃꯆꯥꯅꯨꯄꯤ꯫ ꯑꯁꯦ ꯃꯌꯥꯝ ꯄꯨꯔꯥ ꯈꯪꯉꯝꯃꯅꯤ꯫ ꯑꯣ, ꯅꯦꯍꯔꯨ ꯀꯣꯂꯦꯖꯀꯤ HOD, English ꯗꯤꯄꯥꯔꯠꯃꯦꯟꯒꯤ ꯅꯠꯇ꯭ꯔꯀꯣ? ꯑꯗꯒꯤ ꯂꯥꯏꯁ꯭ꯔꯝ ꯚꯥꯔꯇꯤ꯫ ꯂꯥꯏꯁ꯭ꯔꯝ ꯚꯥꯔꯇꯤ꯫ ꯑꯗꯒꯤꯗꯤ ꯑꯁꯣꯝ ꯁꯥꯏꯗꯇꯅ ꯂꯩꯔꯤꯁꯤꯅ ꯑꯩꯈꯣꯏꯒꯤ ꯆꯤꯆꯦꯒꯤ ꯃꯥꯒꯤ ꯍꯁꯕꯦꯟꯅꯦꯕꯀꯣ꯫ ꯀꯩꯗꯅꯣ? ꯑꯣꯜ ꯏꯟꯗꯤꯌꯥ ꯔꯦꯗꯤꯑꯣꯒꯤ ꯄ꯭ꯔꯣꯒ꯭ꯔꯥꯝ ꯑꯦꯛꯖꯤꯀ꯭ꯌꯨꯇꯤꯚ꯫ ꯑꯗꯨ ꯑꯗꯨꯃꯥꯏꯅ ꯍꯧꯖꯤꯛ ꯍꯧꯖꯤꯛ ꯑꯣꯏꯔꯤꯀꯣ꯫ ꯑꯗꯨꯗꯅꯤ ꯃꯌꯥꯝꯗ ꯑꯗꯨꯝ ꯀꯩꯅꯣ ꯇꯧꯅ ꯍꯧꯖꯤꯛ ꯏꯆꯥ ꯑꯣꯏꯅ ꯂꯥꯛꯄꯁꯦ ꯑꯀꯨꯡ ꯑꯃꯨꯛ ꯀꯦꯛ ꯑꯃꯃꯨꯛ ꯄꯨꯔ ꯂꯥꯛꯑꯦ ꯀꯛꯅꯕꯒꯤꯗꯃꯛꯇ꯫ ꯑꯗꯨꯗ ꯑꯀꯨꯡ ꯑꯃꯨꯛ ꯀꯦꯛꯁꯦ ꯀꯛꯁꯤꯀꯣ ꯃꯌꯥꯝꯗ ꯌꯦꯡꯒꯦ꯫ ꯄꯄꯥꯒꯤ ꯕꯥꯔꯗꯦꯒꯤ ꯃꯌꯥꯝ ꯄꯨꯝꯅꯃꯛꯁꯨ ꯑꯗꯨꯝ ꯁꯨꯝ ꯂꯩꯔꯦ ꯀꯛꯅꯕꯒꯤꯗꯃꯛꯇ ꯑꯗꯨꯝ ꯀꯛꯑꯁꯤ꯫ Happy birthday to you. Happy birthday to you. Happy birthday to you, Papa. Happy birthday to you. Cake ꯀꯛꯑꯣ, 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 ꯄꯄꯥ꯫ ꯅꯪ ꯐꯨ ꯀꯥꯝꯒꯦꯔꯣ? ꯐꯨ ꯀꯥꯝꯗ꯭ꯔꯗꯤ ꯌꯥꯔꯦ꯫ ꯂꯣꯏꯊꯣꯛꯈ꯭ꯔꯦ, ꯂꯣꯏꯊꯣꯛꯈ꯭ꯔꯦ, ꯐꯨ ꯀꯥꯝꯕꯁꯦ, ꯐꯨ ꯏꯃꯥ, ꯃꯔꯨꯗꯣ, ꯀꯛꯑꯣ, ꯀꯛꯑꯣ, ꯀꯛꯑꯣ꯫ ꯀꯦꯟꯗꯜ ꯑꯝꯇ ꯇꯧ꯫ ꯀꯦꯟꯗꯜꯗꯣ ꯀꯩꯅꯣ ꯇꯧꯍꯧꯗꯦ, ꯐꯖ꯫ ꯍꯟꯗꯛꯀꯤ ꯑꯂꯣꯏꯕꯁꯤ ꯅꯆꯤ ꯅꯨꯄꯥ ꯁꯦꯟꯅꯁꯤꯗꯅ꯫ ꯀꯩꯅꯣ, ꯑꯗꯨ, ꯀꯩꯅꯣ, ꯏꯟꯆꯥꯗꯣ꯫ ꯑꯗꯨ ꯈ꯭ꯋꯥꯏꯗꯒꯤ ꯅꯨꯡꯁꯤꯕ ꯌꯥꯏ꯫ ꯌꯥꯝꯅ ꯅꯨꯡꯁꯤꯅ ꯈꯤꯇꯪ ꯈꯤꯇꯪ ꯌꯦꯜꯂꯣ꯫ ꯆꯤꯆꯦ ꯈꯤꯇꯪ ꯆꯥꯔꯣ꯫ ꯃꯆꯦꯠ ꯑꯝꯇ, ꯃꯆꯦꯠ ꯑꯝꯇ, ꯃꯆꯦꯠ ꯑꯝꯇ꯫ ꯃꯆꯦꯠ ꯑꯝꯇ꯫ ꯈꯖꯤꯛꯇꯪ, ꯈꯖꯤꯛꯇꯪ, ꯈꯖꯤꯛꯇꯪ꯫ ꯏꯆꯦ, ꯀꯩꯅꯣ ꯇꯧꯒꯦ꯫ ꯃꯆꯦꯠ ꯑꯝꯇ ꯑꯗꯨꯝ꯫ ꯆꯥ, ꯆꯥ꯫ ꯑꯣ, ꯄꯄꯥꯗꯣ ꯍꯨꯛꯆꯜꯂꯣ, ꯄꯄꯥꯗꯣ ꯍꯨꯛꯆꯜꯂꯣ꯫ ꯐꯔꯦ, ꯐꯔꯦ꯫ ꯑꯩ ꯇꯧꯒꯦ, ꯑꯩ ꯇꯧꯒꯦ꯫ ꯑꯣ, ꯌꯥꯏ, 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 ꯌꯥꯏ꯫ ꯍꯥꯟꯅ ꯑꯣꯔꯗꯔ ꯇꯧ ꯇꯥꯕ꯫ ꯑꯣꯔꯗꯔ ꯇꯧꯍꯧꯗꯦ꯫ ꯑꯩꯈꯣꯏꯁꯨ ꯑꯗꯨꯝ꯫ ꯌꯥꯝ ꯍꯥꯎꯔꯦ, ꯍꯥꯎꯔꯦ, ꯍꯥꯎꯔꯦ꯫ ꯌꯥꯝ ꯅꯨꯡꯁꯤꯔꯦ꯫ ꯕꯥ, ꯄꯨꯄꯨ ꯕꯔꯊꯗꯦ ꯇꯧꯁꯤ꯫ ꯀꯩꯅꯣꯗꯤ? ꯁꯤ ꯌꯦꯡ ꯂꯩ, ꯌꯦꯡꯗꯦꯁꯦ꯫ ꯀꯅꯥ? ꯅꯨꯡꯁꯤꯅꯕꯒꯤ ꯄ꯭ꯔꯦꯝꯒꯤ ꯋꯥꯔꯤ꯫ Very good. ꯌꯥꯔꯦ, ꯌꯥꯔꯦ꯫ ꯁꯤꯅ ꯑꯩ ꯑꯗꯨꯝ ꯂꯤꯛꯁꯜꯂꯅꯤ꯫ ꯃꯌꯥꯝ꯫ ꯑꯩ ꯍꯥꯏꯈ꯭ꯔꯦ, ꯍꯥꯏꯈ꯭ꯔꯦ, ꯉꯁꯥꯏ ꯍꯥꯏꯈ꯭ꯔꯦ꯫ ꯁꯦ ꯃꯌꯥꯝ ꯄꯨꯝꯅꯃꯛꯁꯦ ꯍꯧꯖꯤꯛ ꯆꯥ ꯊꯛꯅꯕꯨꯗꯤ ꯂꯣꯏꯅꯔꯦ ꯍꯧꯖꯤꯛ꯫ ꯑꯗꯨꯅꯤ꯫ ꯀꯩ ꯍꯥꯏꯅꯤ? ꯄꯄꯥ, ꯇꯤꯁꯨ ꯂꯩ꯫ ꯄꯄꯥꯒꯤ ꯕꯥꯔꯗꯦꯒꯤꯗꯃꯛꯇ ꯃꯌꯥꯝ ꯄꯨꯝꯅꯃꯛ ꯂꯥꯛꯏꯅꯦ ꯍꯥꯏꯕꯅꯦꯀꯣ꯫ ꯁꯤ ꯃꯌꯥꯝ ꯄꯨꯝꯅꯃꯛ ꯂꯩꯔꯦ ꯍꯧꯖꯤꯛ꯫ ꯌꯥꯝ ꯅꯨꯡꯁꯤꯕ ꯀꯩꯅꯣꯅꯤ꯫ ꯃꯌꯥꯝ ꯕꯥꯔꯗꯦ ꯂꯣꯏꯔꯦ꯫ ꯍꯧꯖꯤꯛ ꯏꯆꯥ ꯍꯣꯏ ꯆꯠꯄꯒꯤ ꯊꯤꯟꯗꯣꯛꯄ ꯊꯣꯛꯂꯛꯏ꯫ ꯏꯆꯥ ꯍꯣꯏ ꯆꯠꯄꯒꯤ ꯊꯤꯟꯗꯣꯛꯄ ꯊꯣꯛꯂꯛꯏ ꯍꯧꯖꯤꯛ꯫ ꯍꯧꯖꯤꯛꯇ ꯆꯥꯛꯆꯥ ꯇꯣꯛꯄ ꯂꯣꯏ꯫ ꯍꯧꯖꯤꯛ ꯅꯨꯡꯗꯥꯡꯒꯤ ꯄꯨꯡ 11 ꯇꯥꯔꯦ ꯑꯩꯈꯣꯏꯁꯦ ꯍꯧꯖꯤꯛ꯫ ꯄꯣꯟꯆꯥ꯫ ꯕꯥ, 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 ꯕꯥ꯫ ꯌꯥꯝ ꯅꯨꯡꯉꯥꯏꯔꯦ꯫ ꯌꯥꯝ ꯅꯨꯡꯉꯥꯏꯔꯦ꯫ ꯐꯪꯍꯧꯗ꯭ꯔꯦꯍꯦ꯫ ꯅꯣꯏꯗꯤ ꯉꯟꯅ ꯂꯥꯛꯇ꯭ꯔꯃꯤꯅ ꯐꯪꯍꯧꯗ꯭ꯔꯦ꯫ ꯆꯥꯕꯗꯤ ꯍꯥꯎꯔꯦꯅ꯫ ꯁꯩꯔꯦꯡ ꯊꯣꯡꯕꯗꯨꯗꯤ ꯅꯝꯃꯨꯅꯤ ꯁꯥꯎ ꯌꯥꯗꯦꯍꯦ꯫ ꯑꯩ ꯄꯨꯟꯁꯤ ꯑꯍꯥꯟꯕ ꯊꯣꯡꯕꯅꯤ꯫ ꯑꯩꯅ ꯊꯣꯡꯉꯤꯅꯦ꯫ ꯏꯆꯥ ꯑꯅꯤꯔꯛ ꯅꯣꯠꯈ꯭ꯔꯦ꯫ ꯏꯆꯥ ꯑꯅꯤꯔꯛ ꯅꯣꯠꯂ ꯆꯥꯔꯕꯅꯤ ꯁꯔꯦꯡꯗꯣ꯫ ꯃꯊꯪꯗ ꯑꯃꯨꯛꯀ ꯊꯣꯡꯉꯅꯤ꯫ ꯑꯩꯗꯤ ꯁꯔꯦꯡ ꯆꯥꯁꯨ ꯆꯥꯗꯦ, ꯉꯄꯥꯏꯁꯨ ꯆꯥꯗꯦ꯫ ꯃꯥ ꯉꯄꯥꯏ ꯆꯥꯗꯦ, ꯁꯔꯦꯡ ꯆꯥꯏ꯫ ꯑꯩꯗꯤ ꯉꯀ꯭ꯔꯥꯒꯅꯦ ꯉꯥꯆꯤꯛꯀꯗꯤ ꯆꯥꯏ꯫ ꯑꯗꯨ ꯑꯇꯣꯞꯄ ꯅꯠꯇꯕꯗ ꯃꯀꯨ ꯄꯥꯟꯗꯕꯁꯦ ꯑꯝꯇ ꯆꯥꯗꯦꯕ꯫ ꯉꯥꯆꯧꯁꯨ ꯆꯥꯗꯦ꯫ ꯕꯥꯏ ꯕꯥꯏ, ꯕꯥꯏ ꯕꯥꯏ꯫ ꯐꯔꯦ꯫ ꯅꯥꯃꯅꯤ, ꯅꯪ ꯖꯧꯔ ꯑꯝꯇ ꯐꯣꯟ ꯇꯧꯔꯣ꯫ ꯖꯧꯔꯒ꯫ ꯖꯧꯔꯒ, ꯖꯧꯔꯦ, ꯑꯝꯇ ꯐꯣꯟ ꯇꯧꯔꯣ꯫ ꯄꯨꯈ꯭ꯔꯤꯗ ꯍꯨꯏ ꯑꯅꯤ꯫ ꯍꯨꯏ꯫